ꯏꯃꯥ ꯐꯥꯎꯔꯦ, ꯕꯁ꯫ ꯑꯩ, ꯅꯨꯡꯉꯥꯏꯔꯦ꯫ ꯏꯃꯥ 17 ꯌꯥꯎꯔꯦ! 17 ꯌꯥꯎꯔꯦ! ꯃꯊꯟꯇ ꯑꯅꯤꯔꯛ ꯍꯥꯏꯈ꯭ꯔꯦ꯫ ꯍꯥꯏ ꯃꯌꯥꯝ, ꯉꯁꯤꯗꯤ ꯒꯦꯝ ꯑꯃ ꯁꯥꯟꯅꯔꯒꯦ꯫ ꯑꯗꯣ ꯄ꯭ꯂꯦꯌꯔ ꯃꯌꯥꯝꯅ ꯁꯣꯝꯗ ꯂꯩꯔꯦ, ꯑꯗꯩ ꯒꯦꯝꯅ ꯁꯤꯒ ꯂꯩꯔꯦ꯫ ꯁꯤ 1ꯗꯒꯤꯅ 100 ꯐꯥꯎꯒꯤ ꯃꯅꯨꯡꯗ ꯅꯝꯕꯔꯅꯦ ꯑꯩꯅ ꯏꯔꯤꯁꯦ꯫ ꯑꯁꯦ, ꯁꯤ ꯃꯣꯏꯅ ꯍꯥꯏꯔꯛꯄꯗ ꯑꯩꯈꯣꯏꯒꯤ ꯑꯆꯨꯝꯕ ꯅꯝꯕꯔꯗꯨꯅ ꯃꯥꯏ ꯃꯥꯏ ꯃꯁꯥ ꯃꯁꯥꯒꯤ ꯄ꯭ꯔꯥꯏꯖꯁꯤ ꯐꯪꯗꯣꯏꯅꯤ꯫ ꯑꯗꯨꯗꯤ ꯄ꯭ꯂꯦꯌꯔ ꯃꯌꯥꯝꯁꯦ ꯁꯤꯒ ꯂꯩꯔꯦ꯫ ꯑꯗꯣ ꯑꯩ ꯏꯆꯥꯅꯨꯄꯥ ꯑꯇꯣꯝꯕꯗꯩ ꯍꯧꯅ, ꯍꯧꯖꯤꯛꯇꯤ ꯃꯥꯗꯤ ꯄꯤꯛꯄꯅꯤꯅ ꯃꯥ ꯍꯥꯏꯕ ꯉꯝꯃꯔꯣꯏ꯫ ꯏꯆꯥꯅꯨꯄꯤꯒꯤ ꯑꯉꯥꯡꯗꯒꯤ ꯍꯥꯟꯅ ꯍꯧꯔꯒꯦꯕ ꯒꯦꯝꯁꯦ꯫ ꯏꯆꯥꯅꯨꯄꯤ ꯃꯆꯥꯅꯨꯄꯥ, ꯑꯗꯩꯗꯤ ꯑꯩ ꯏꯆꯥꯅꯨꯄꯥ, ꯑꯗꯨꯒꯤ ꯃꯊꯛꯇ ꯏꯆꯥꯅꯨꯄꯤ ꯑꯇꯣꯝꯕꯤ, ꯑꯗꯩ ꯏꯆꯥꯅꯨꯄꯤ ꯑꯍꯟ, ꯑꯗꯩ ꯑꯩꯈꯣꯏꯒꯤ, ꯑꯩꯒꯤ ꯅꯨꯄꯤ, ꯑꯃꯗ ꯑꯩꯈꯣꯏ ꯏꯃꯥ꯫ ꯑꯁꯦ ꯃꯣꯏꯅ ꯑꯉꯥꯡꯗꯩ ꯍꯥꯟꯅ ꯍꯧꯗꯣꯏꯅꯤ ꯒꯦꯝꯁꯦ꯫ ꯑꯗꯣ ꯍꯧꯔꯣ, ꯒꯨꯗꯨ ꯍꯥꯟꯅ ꯍꯧꯔꯣ꯫ ꯒꯨꯗꯨ ꯍꯧꯔꯣ, ꯑꯗꯨ ꯑꯣꯏꯇꯥꯔꯗꯤ ꯅꯪꯒꯤ ꯄꯥꯝꯖꯧꯅ ꯀꯔꯤ ꯅꯝꯕꯔ ꯏꯕ? ꯑꯩꯅ ꯀꯩ ꯅꯝꯕꯔ ꯏꯕ? ꯑꯃ 1ꯗꯩ 100 ꯃꯅꯨꯡꯗꯅꯤ꯫ ꯑꯁꯦ ꯅꯪꯅ ꯑꯍꯥꯟꯕꯗ ꯆꯨꯝ ꯇꯥꯔꯗꯤ ꯅꯪꯒꯤ ꯄꯣꯏꯟ, ꯅꯪꯒꯤ ꯐꯪꯗꯣꯏꯅꯤꯁꯦ ꯃꯌꯥꯝꯁꯦ꯫ ꯁꯦ꯫ 70, ꯃꯌꯥꯝ ꯍꯥꯏꯕꯤꯌꯨ, ꯑꯉꯥꯡꯁꯤꯅ 70 ꯍꯥꯏꯅ ꯍꯥꯏꯔꯦ, ꯑꯗꯣ 70 ꯌꯥꯎꯗ꯭ꯔꯦ꯫ ꯅꯪ ꯐꯪꯗ꯭ꯔꯦ, ꯃꯥ꯫ ꯑꯩꯈꯣꯏ ꯏꯆꯥꯅꯨꯄꯥ ꯑꯍꯟ ꯍꯥꯏꯔꯣ꯫ 20꯫ 20ꯁꯦ ꯃꯌꯥꯝ ꯑꯝꯇ ꯌꯦꯡꯕꯤꯌꯨ, 20ꯁꯨ ꯌꯥꯎꯗ꯭ꯔꯦ꯫ ꯑꯩꯈꯣꯏ ꯄꯨꯊꯣꯔꯛꯑꯣ ꯍꯥꯏꯔꯣ꯫ 25 ꯃꯌꯥꯝ ꯌꯦꯡꯕꯤꯌꯨ, 25ꯁꯦ ꯂꯛꯀꯤ ꯗ꯭ꯔꯣꯗ ꯌꯥꯎꯗ꯭ꯔꯦ꯫ ꯏꯆꯥꯅꯨꯄꯤ ꯑꯍꯟ꯫ 90꯫ 90ꯁꯦ ꯈꯤꯇꯪ ꯉꯥꯏ, ꯁꯝꯅꯥꯗ ꯂꯤꯠꯂ ꯃꯥꯜꯂꯦ, ꯌꯥꯎꯗ꯭ꯔꯦ꯫ ꯑꯣ, ꯅꯨꯡꯉꯥꯏꯔꯦ ꯉꯁꯤꯒꯤꯗꯤ꯫ ꯑꯩꯈꯣꯏ ꯃꯥ꯫ ꯑꯣ꯫ ꯑꯩ ꯑꯃ ꯍꯥꯏꯔꯒꯦ, 17꯫ 17 ꯌꯥꯎꯔꯦ! 17 ꯌꯥꯎꯔꯦ! 17 ꯌꯥꯎꯔꯦ ꯍꯧꯖꯤꯛ꯫ ꯑꯗꯨ ꯑꯣꯏꯗꯤ ꯄ꯭ꯔꯥꯏꯖꯁꯦ ꯍꯥꯏꯗꯣꯔꯛꯑꯒꯦ꯫ ꯃꯌꯥꯝꯅ, ꯃꯌꯥꯝ ꯌꯦꯡꯉꯨ, ꯁꯤ ꯄ꯭ꯔꯥꯏꯖꯁꯤꯅꯤ꯫ ꯄ꯭ꯔꯥꯏꯖ ꯂꯧꯕꯗ ꯀꯞꯇ꯭ꯔꯣꯃꯦ, ꯄ꯭ꯔꯥꯏꯖ ꯂꯧꯅꯤ꯫ ꯅꯨꯡꯉꯥꯏꯔꯤ, ꯅꯨꯡꯉꯥꯏꯔꯤ, ꯅꯨꯡꯉꯥꯏꯔꯤ꯫ ꯑꯗꯨ ꯑꯣꯏꯇꯥꯔꯗꯤ ꯃꯥꯏ ꯄ꯭ꯔꯥꯏꯖꯁꯦ ꯑꯩꯈꯣꯏ ꯄꯤꯔꯒꯦ꯫ ꯅꯪꯒꯤꯁꯦ ꯄ꯭ꯔꯥꯏꯖ ꯍꯥꯏꯕꯨ ꯙꯦꯡ ꯙꯦꯡ꯫ ꯁꯦ ꯍꯧꯖꯤꯛ꯫ ꯁꯦ ꯅꯪꯒꯤ ꯄ꯭ꯔꯥꯏꯖ꯫ ꯑꯗꯣ ꯍꯧꯖꯤꯛ ꯆꯥꯔꯒ ꯎꯠꯇꯥꯔꯦ ꯃꯌꯥꯝꯗ꯫ ꯑꯩ ꯂꯣꯏ ꯆꯥꯔꯣꯏ꯫ ꯑꯆꯤꯛꯄ ꯈꯔ ꯂꯣꯏꯁꯜꯂꯨ꯫ ꯅꯪ ꯌꯥꯝ ꯍꯩ꯫ ꯑꯍꯥꯟꯕꯗ ꯀꯔꯦꯂꯥ ꯂꯧꯊꯣꯛꯈ꯭ꯔꯦ꯫ ꯐꯔꯦ꯫ ꯉꯝꯗ꯭ꯔꯦ, ꯃꯥ ꯌꯥꯝ꯫ ꯐꯔꯦ, ꯐꯔꯦ, ꯏꯃꯥꯒꯤ ꯍꯥꯏꯔꯣ, ꯏꯃꯥꯒꯤ ꯅꯝꯕꯔ꯫ 11꯫ 11ꯁꯦ ꯌꯥꯎꯗ꯭ꯔꯦ ꯏꯃꯥ꯫ ꯑꯣ, ꯇꯣꯇꯣꯟ ꯐꯝꯃꯣ ꯂꯥꯎꯅꯦ꯫ ꯐꯔꯦ, ꯍꯥꯏꯔꯣ ꯀꯝꯒꯣꯟꯅ ꯑꯉꯥꯡ ꯑꯃꯨꯛ꯫ 45꯫ 45ꯁꯦ ꯃꯌꯥꯝ ꯁꯦꯀꯦꯟ ꯔꯥꯎꯟ ꯍꯧꯔꯦ꯫ ꯑꯗꯣ 45, 45, 45 ꯃꯌꯥꯝ ꯌꯥꯎꯗ꯭ꯔꯦꯀꯣ? 45 ꯌꯥꯎꯗ꯭ꯔꯦ꯫ ꯑꯩ 500ꯒ ꯐꯪꯒꯦꯔꯥ ꯍꯥꯏꯅ ꯈꯜꯂꯨꯔꯦ ꯑꯩꯁꯤꯕꯣ꯫ ꯍꯥꯏꯔꯣ꯫ ꯍꯥꯏꯔꯣ, 10꯫ 10ꯁꯦ ꯁꯣꯅꯨ ꯈꯤꯇꯪ ꯉꯥꯏ꯫ ꯑꯗꯨꯃꯥꯏꯅ ꯍꯥꯏꯔꯛꯀꯅꯨ ꯕꯕꯥ꯫ ꯈꯤꯇꯪ ꯉꯥꯏꯁꯦ, ꯃꯌꯥꯝ ꯑꯝꯇ ꯌꯦꯡꯕꯤꯔꯁꯤ꯫ ꯑꯗꯣ ꯏꯆꯟꯅꯨꯄꯤ ꯑꯍꯟꯗ, ꯑꯇꯣꯝꯕꯤꯗ꯫ 30꯫ 30 ꯃꯌꯥꯝ ꯌꯥꯎꯕ꯭ꯔꯣ ꯁꯤ? 30ꯁꯤꯕꯨ, 30 ꯌꯥꯎꯗꯦ꯫ ꯑꯕꯦꯝꯃꯒꯤ, ꯑꯕꯦꯝꯃꯒꯤ꯫ 5꯫ 5ꯁꯨ ꯌꯥꯎꯗ꯭ꯔꯦꯅꯦ꯫ ꯑꯩ꯫ ꯍꯥꯏꯔꯣ, ꯍꯥꯏꯔꯣ꯫ ꯃꯣꯔꯣꯛꯀ ꯆꯥꯕꯤꯔꯗꯤ ꯇꯣꯛꯑꯦ꯫ ꯈꯟꯗ ꯈꯜꯂꯨꯁꯨ 17ꯒꯤ ꯈꯜꯂꯨꯔꯦ꯫ ꯅꯨꯡꯉꯥꯏ ꯅꯪꯒꯤꯗꯤ꯫ 51꯫ 51 ꯍꯩ꯫ 51 ꯌꯥꯎꯗ꯭ꯔꯦ꯫ ꯌꯥꯎꯗ꯭ꯔꯦ꯫ ꯈꯦꯂꯦꯅꯦ ꯁꯤ꯫ ꯏꯅꯦꯝꯕꯣꯛ ꯑꯃꯨꯛ꯫ ꯏꯃꯥꯒꯤ ꯑꯃꯨꯛ꯫ 19꯫ ꯍꯥ? 19꯫ ꯐꯥꯎꯗ꯭ꯔꯦ ꯏꯃꯥ꯫ ꯕꯨꯗꯨ ꯍꯥꯏꯔꯣ, ꯕꯨꯗꯨ꯫ 9꯫ ꯍꯥ? 9꯫ 9ꯁꯤ ꯌꯥꯎꯕ꯭ꯔꯥ, ꯌꯥꯎꯕ꯭ꯔꯥ? 9꯫ 9 ꯌꯥꯎꯗꯦ, 9 ꯌꯥꯎꯗꯦ꯫ ꯁꯣꯅꯣ ꯍꯥꯏꯔꯣ꯫ 8꯫ 8ꯁꯦ ꯃꯌꯥꯝ, 8, 8, 8, 8, 8꯫ 8 ꯌꯥꯎꯗ꯭ꯔꯦ꯫ 19, 19꯫ ꯍꯥ? ꯍꯥꯏꯗꯦ, ꯏꯅꯦꯝꯕꯣꯛ ꯍꯥꯏꯈꯔꯦ꯫ ꯏꯅꯦꯝꯕꯣꯛ ꯍꯥꯏꯕ ꯌꯥꯗ꯭ꯔꯥ? ꯌꯥꯎꯗꯕ ꯅꯝꯕꯔ ꯑꯃ ꯍꯥꯏꯔꯒꯦ꯫ ꯂꯣꯏꯔꯦ, ꯅꯪꯒꯤ ꯂꯣꯏꯔꯦ꯫ ꯅꯪ ꯂꯣꯏꯔꯦ, ꯅꯪ꯫ ꯑꯕꯦꯝꯃ ꯍꯥꯏꯔꯣ꯫ 17꯫ ꯅꯪ 17 ꯇꯧ ꯀꯔꯦꯂꯥ ꯆꯥꯔꯣ, ꯑꯃꯨꯛ ꯆꯥꯒꯦꯔꯣ ꯅꯪꯕꯣ? ꯅꯪ ꯂꯣꯏꯔꯦ, ꯑꯕꯦꯝꯃ ꯂꯣꯏꯔꯦ꯫ ꯑꯩ ꯍꯥꯏꯔꯒꯦ, 97꯫ 97 ꯃꯌꯥꯝ ꯌꯥꯎꯗ꯭ꯔꯦ, ꯃꯥꯏ 97ꯁꯦ꯫ ꯑꯩ ꯑꯃꯨꯛ ꯍꯥꯏ꯫ 25꯫ 25, 25, 25꯫ 25 ꯌꯥꯎꯗꯦ꯫ 11 ꯌꯥꯎꯗ꯭ꯔꯦ꯫ 22꯫ 22! ꯋꯥꯎ, ꯂꯛꯀꯤ! ꯁꯣꯅꯣ, ꯋꯥ! 22, ꯂꯨꯄꯥ 200 ꯐꯪꯈ꯭ꯔꯦ ꯑꯩꯈꯣꯏ ꯏꯆꯥꯅꯨꯄꯥꯅ꯫ 22 ꯌꯦꯡꯁꯦ, 22 ꯃꯌꯥꯝꯗ ꯌꯦꯡꯉꯦ, 22꯫ 22 ꯐꯪꯈ꯭ꯔꯦ, 22 ꯄ꯭ꯔꯥꯏꯖ ꯂꯧꯊꯣꯛꯑꯒꯦ꯫ ꯁꯣꯅꯨ ꯗꯥꯎ ꯌꯥꯏ꯫ ꯁꯣꯅꯨ, ꯑꯩꯈꯣꯏ ꯏꯆꯥꯅꯨꯄꯥ ꯍꯥꯟꯅ ꯐꯪꯈ꯭ꯔꯦ꯫ ꯍꯥ? 70? 79 ꯌꯥꯎꯗ꯭ꯔꯦ, ꯏꯕꯦꯝꯃ꯫ ꯏꯃꯥ ꯏꯆꯥ ꯐꯪꯉꯦ, ꯑꯩꯗꯤ ꯑꯗꯨꯝ꯫ ꯑꯩꯈꯣꯏ ꯑꯃ? 50ꯁꯦ ꯃꯌꯥꯝ, 50, 50, 50, 50, 50 ꯌꯥꯎꯗ꯭ꯔꯦ꯫ 80꯫ 80, 80, 80, 80 ꯃꯌꯥꯝ ꯌꯦꯡꯕꯤꯌꯨ, 80, 80 ꯌꯥꯎꯗ꯭ꯔꯦ꯫ ꯍꯥꯏꯕꯤꯔꯣ ꯑꯩꯈꯣꯏ ꯃꯥꯒꯤ꯫ 39꯫ ꯏꯃꯥꯒꯤꯁꯦ 39 ꯌꯥꯎꯗ꯭ꯔꯦ꯫ ꯑꯇꯣꯞꯄꯅꯤꯁꯦ꯫ 59 ꯌꯥꯎꯗ꯭ꯔꯦ꯫ ꯁꯣꯅꯣ ꯍꯥꯏꯔꯣ꯫ 23꯫ 20? 3 ꯌꯥꯎꯗ꯭ꯔꯦ꯫ ꯑꯗꯨꯑꯣꯏꯗꯤ ꯃꯇꯨꯡꯗ ꯄꯨꯇꯨꯅꯨ ꯍꯥꯏꯔꯣ꯫ 49, 49, 49 ꯌꯥꯎꯗ꯭ꯔꯦ꯫ ꯑꯗꯣ ꯑꯕꯦꯝꯃ ꯍꯥꯏꯔꯣ꯫ 60ꯁꯨ ꯃꯌꯥꯝ ꯌꯥꯎꯗ꯭ꯔꯦ꯫ 10꯫ 10 ꯌꯥꯎꯗꯦ꯫ ꯉꯁꯥꯏ 10ꯅ ꯍꯥꯏꯈ꯭ꯔꯤꯃꯤ ꯃꯥ꯫ ꯈꯟꯊꯕ ꯉꯝꯍꯧꯗ꯭ꯔꯦ, 10 ꯌꯥꯎꯗ꯭ꯔꯦ꯫ ꯏꯃꯥ ꯍꯥꯏꯔꯣ꯫ 89꯫ ꯀꯌꯥ? ꯍꯥ? 89 ꯌꯥꯎꯗ꯭ꯔꯦ꯫ ꯑꯩ ꯃꯨꯟꯅ ꯇꯥꯔꯤꯃꯤ ꯀꯩ ꯍꯥꯏꯅꯣ ꯍꯥꯏꯅ꯫ ꯕꯨꯗꯨ ꯃꯀꯣꯛꯇꯩ ꯅꯪ ꯍꯥꯏꯔꯣ, ꯅꯪ ꯑꯃꯨꯛ ꯍꯥꯏꯔꯣ ꯍꯧꯖꯤꯛ꯫ 95, 95 ꯌꯥꯎꯗ꯭ꯔꯦ꯫ ꯁꯣꯅꯨ, ꯅꯪ ꯑꯃꯨꯛ ꯍꯥꯏꯔꯣ꯫ 27꯫ 27, 27 ꯌꯥꯎꯗ꯭ꯔꯦ꯫ ꯄꯨꯇꯨꯅꯨ ꯍꯥꯏꯕꯤꯔꯣ꯫ 26 ꯑꯃꯐꯥꯎ ꯌꯥꯎꯗ꯭ꯔꯦ꯫ ꯑꯕꯦꯝꯃ, 33 ꯍꯥꯏꯔꯣ? 33 ꯌꯥꯎꯗ꯭ꯔꯦ ꯑꯕꯦꯝꯃꯒꯤꯁꯨ꯫ ꯑꯩꯈꯣꯏ ꯁꯥꯕꯤꯒꯤ? 11꯫ ꯌꯥꯎꯗ꯭ꯔꯦ꯫ ꯏꯃꯥꯒꯤ꯫ ꯏꯃꯥꯒꯤ ꯍꯥꯏꯔꯣ꯫ 53꯫ 53 ꯌꯥꯎꯗ꯭ꯔꯦ꯫ ꯍꯥ? 5 ꯌꯥꯎꯗ꯭ꯔꯦ꯫ ꯍꯥ? 3 ꯌꯥꯎꯗ꯭ꯔꯦ꯫ ꯑꯩꯈꯣꯏ ꯁꯣꯅꯨ 3 ꯌꯥꯎꯗ꯭ꯔꯦ꯫ ꯄꯨꯇ꯭ꯔꯨ ꯅꯪ ꯑꯃꯨꯛ ꯍꯥꯏꯕꯤꯔꯣ꯫ 21 ꯃꯌꯥꯝ, 21, 21 ꯌꯥꯎꯗ꯭ꯔꯦ꯫ ꯀꯔꯤ? ꯌꯥꯎꯗꯕ ꯅꯝꯕꯔꯗꯨꯅꯦ ꯏꯔꯤꯁꯦ꯫ ꯑꯕꯦꯝꯃꯒꯤ 08 ꯌꯥꯎꯗ꯭ꯔꯦ꯫ 9 ꯌꯥꯎꯗ꯭ꯔꯦ꯫ ꯏꯃꯥꯒꯤ 6 ꯌꯥꯎꯔꯦ꯫ ꯌꯦꯁ, ꯌꯦꯁ, ꯌꯦꯁ꯫ ꯏꯃꯥ ꯐꯥꯎꯔꯦ, ꯕꯁ꯫ ꯑꯩ ꯅꯨꯡꯉꯥꯏꯔꯦ꯫ ꯏꯃꯥ ꯂꯨꯄꯥ 100 ꯐꯥꯎꯔꯦ ꯁꯦ꯫ ꯃꯌꯥꯝꯗ ꯍꯪꯁꯦ꯫ ꯏꯃꯥꯒꯤ ꯄ꯭ꯔꯥꯏꯖ ꯂꯨꯄꯥ 100 ꯐꯪꯈ꯭ꯔꯦ ꯍꯧꯖꯤꯛ ꯑꯩꯈꯣꯏ ꯏꯃꯥ꯫ ꯋꯥꯎ꯫ ꯅꯨꯡꯉꯥꯏꯌꯦ꯫ ꯑꯁ, ꯁꯤꯒꯤ ꯄ꯭ꯔꯥꯏꯖꯁꯦ ꯇꯥꯔꯛꯏꯁꯦ ꯀꯩꯅꯣ ꯕꯥꯔ ꯕꯥꯔ? ꯍꯧꯖꯤꯛꯇꯣ ꯏꯃꯥ ꯒꯨꯗꯨꯗꯤ ꯑꯃꯨꯛ ꯍꯥꯏꯕꯤꯔꯛꯑꯣ, ꯒꯨꯗꯨ꯫ 30? 35 ꯌꯥꯎꯗ꯭ꯔꯦ, ꯒꯨꯗꯨ꯫ ꯁꯣꯅꯨꯒꯤ? 40꯫ 40 ꯌꯥꯎꯗꯦ꯫ ꯄꯨꯇꯨꯅꯨ? 74꯫ 74 ꯌꯥꯎꯗꯦ꯫ ꯑꯕꯦꯝꯃ? 29꯫ 29, 29, 29, 29 ꯌꯥꯎꯗꯦ꯫ ꯁꯥꯕꯤ? 70꯫ 70? 70 ꯌꯥꯎꯗꯦ꯫ ꯏꯃꯥꯒꯤ, ꯏꯃꯥ꯫ 98, 98꯫ 98 ꯍꯥꯏ ꯂꯣꯏꯔꯦ ꯃꯃꯥꯡꯗ꯫ 89 ꯍꯥꯏꯗꯣ꯫ 98 ꯌꯥꯎꯗꯦ꯫ ꯌꯥꯎꯗꯦ꯫ ꯍꯥꯏꯔꯣ꯫ 99꯫ 99, ꯚꯦꯔꯤ ꯒꯨꯗ, ꯅꯪ ꯐꯥꯎꯔꯦ꯫ 99 ꯐꯥꯎꯔꯦ꯫ 99 ꯃꯥꯅ ꯐꯥꯎꯔꯤꯁꯦ꯫ ꯅꯪ ꯌꯥꯝ ꯐꯩ꯫ ꯁꯦ, ꯁꯦ, ꯁꯦ꯫ ꯑꯣ! ꯑꯦ, ꯍꯔꯥꯎꯗ꯭ꯔꯦ꯫ ꯍꯔꯥꯎꯗ꯭ꯔꯦ ꯑꯃ꯫ ꯃꯣꯔꯣꯛ ꯂꯧꯊꯣꯛꯈ꯭ꯔꯒꯦ ꯗꯥꯎ ꯆꯥꯏꯌꯦ꯫ ꯃꯩ ꯆꯠꯂꯨꯕꯤ ꯍꯥꯏꯌꯣ꯫ ꯃꯣꯔꯣꯛ ꯂꯧꯊꯣꯛꯈꯤꯕ ꯗꯥꯎ ꯆꯥꯏꯌꯦ꯫ 99꯫ ꯑꯩ 89, 98, ꯑꯩ ꯃꯨꯟꯅ ꯍꯪꯍꯧꯕꯅꯤ ꯏꯃꯥꯗ꯫ 89 ꯍꯥꯏꯔꯦ, 99 ꯍꯥꯏꯔꯦ꯫ ꯏꯃꯥ ꯈꯤꯇꯪ ꯑꯩ ꯍꯧꯔꯝꯒꯅꯤ ꯃꯣꯔꯣꯛ꯫ ꯍꯥ? 100 ꯌꯥꯎꯗ꯭ꯔꯦ꯫ ꯑꯝꯇ ꯂꯥꯛꯈꯣ꯫ ꯁꯣꯅꯨ ꯂꯣꯏꯔꯦ, ꯄꯨꯇꯨꯅꯨ꯫ 94꯫ 94 ꯃꯌꯥꯝ ꯌꯥꯎꯗ꯭ꯔꯦ, 94ꯁꯦ꯫ 75꯫ 75 ꯌꯥꯎꯗ꯭ꯔꯦ꯫ 2꯫ ꯍꯥ? 2 ꯌꯥꯎꯗ꯭ꯔꯦ ꯃꯌꯥꯝ꯫ ꯑꯩꯈꯣꯏ ꯃꯥꯒꯤ? 4, 4꯫ 4ꯁꯨ ꯌꯥꯎꯗ꯭ꯔꯦ ꯃꯌꯥꯝ꯫ 81꯫ 81 ꯌꯥꯎꯗ꯭ꯔꯦ ꯃꯌꯥꯝ꯫ 63꯫ ꯍꯥ? 63꯫ 63 ꯌꯥꯎꯗ꯭ꯔꯦ ꯃꯌꯥꯝ꯫ 7꯫ 7 ꯌꯥꯎꯗ꯭ꯔꯦ ꯃꯌꯥꯝ꯫ 52꯫ 52 ꯌꯥꯎꯗ꯭ꯔꯦ ꯃꯌꯥꯝ꯫ ꯁꯥꯕꯤ ꯍꯥꯏꯔꯣ꯫ 30꯫ 30 ꯌꯥꯎꯗ꯭ꯔꯦ꯫ ꯇꯥꯄꯤꯅꯧ, ꯑꯗꯨ ꯃꯇꯨꯡꯗ ꯏꯃꯥꯒꯤ ꯍꯥꯏꯕꯤꯔꯣ꯫ 15꯫ 15ꯁꯨ ꯃꯌꯥꯝ ꯌꯥꯎꯗ꯭ꯔꯦ꯫ ꯒꯨꯗꯨ ꯍꯥꯏꯔꯣ ꯍꯧꯖꯤꯛ꯫ 23 ꯌꯥꯎꯗ꯭ꯔꯦ꯫ ꯁꯣꯅꯨ ꯍꯥꯏꯔꯣ꯫ 81꯫ 81 ꯌꯥꯎꯗ꯭ꯔꯦ ꯃꯌꯥꯝ ꯌꯦꯡꯕꯤꯌꯨ꯫ 13꯫ ꯀꯌꯥ ꯍꯥꯏꯕ? 13꯫ 13 ꯑꯩꯈꯣꯏ ꯏꯆꯟꯅꯨꯄꯤ ꯑꯇꯣꯝꯕꯤꯅ ꯍꯥꯏꯔꯦ 13꯫ 13 ꯃꯌꯥꯝ ꯌꯥꯎꯗ꯭ꯔꯦ ꯌꯦꯡꯕꯤꯌꯨ꯫ ꯑꯩꯈꯣꯏ ꯑꯕꯦꯝꯃꯒꯤ? 77꯫ 77 ꯃꯌꯥꯝ ꯌꯥꯎꯗ꯭ꯔꯦ ꯃꯥꯏꯁꯦ꯫ ꯑꯩꯈꯣꯏ ꯁꯥꯕꯤꯒꯤ? 91꯫ 91ꯁꯨ ꯌꯥꯎꯗ꯭ꯔꯦ꯫ ꯑꯩꯈꯣꯏ ꯅꯥꯈꯣ ꯅꯥꯈꯣ꯫ ꯑꯩꯈꯣꯏ ꯏꯃꯥꯒꯤ ꯍꯥꯏꯔꯣ꯫ 78꯫ 78ꯁꯨ ꯃꯌꯥꯝ ꯌꯥꯎꯗ꯭ꯔꯦ ꯌꯦꯡꯕꯤꯌꯨ꯫ ꯒꯨꯗꯨꯒꯤ ꯑꯃꯨꯛ꯫ 87 ꯌꯥꯎꯗ꯭ꯔꯦ ꯃꯌꯥꯝ ꯌꯦꯡꯕꯤꯌꯨ꯫ 88꯫ 88ꯁꯨ ꯌꯥꯎꯗ꯭ꯔꯦ ꯃꯌꯥꯝ ꯌꯦꯡꯕꯤꯌꯨ꯫ ꯑꯩꯈꯣꯏ ꯁꯣꯅꯨꯅ ꯍꯥꯏꯕ, ꯑꯩꯈꯣꯏ ꯄꯨꯇꯨꯅꯨ ꯍꯥꯏꯕꯤꯔꯣ꯫ 16꯫ 16 ꯃꯌꯥꯝ ꯑꯝꯇ ꯌꯦꯡꯕꯤꯌꯨ꯫ 16ꯁꯨ ꯌꯥꯎꯗ꯭ꯔꯦ ꯃꯌꯥꯝ꯫ 12꯫ ꯑꯩꯈꯣꯏ ꯕꯦꯝꯃꯒꯤ ꯀꯌꯥ? 12꯫ 12ꯁꯨ ꯌꯥꯎꯗ꯭ꯔꯦ꯫ 13꯫ 13ꯁꯨ ꯌꯥꯎꯗ꯭ꯔꯦ ꯃꯌꯥꯝ꯫ ꯏꯃꯥꯒꯤ ꯍꯥꯏꯕꯤꯔꯣ꯫ 28꯫ 28ꯁꯨ ꯌꯥꯎꯗ꯭ꯔꯦ ꯃꯌꯥꯝ, ꯌꯦꯡꯕꯤꯌꯨ, 28ꯁꯨ ꯃꯌꯥꯝ ꯌꯦꯡꯉꯨ꯫ 93꯫ ꯒꯨꯗꯨ 93 ꯌꯥꯎꯗ꯭ꯔꯦ꯫ ꯁꯣꯅꯨ꯫ 99꯫ 99ꯗꯅꯤ ꯃꯥꯅ ꯃꯣꯔꯣꯛ ꯆꯥꯒꯤꯗꯣ꯫ 19꯫ 19, 19, 19 ꯌꯥꯎꯗ꯭ꯔꯦ ꯑꯩꯈꯣꯏ ꯄꯨꯇꯨꯅꯨꯒꯤꯁꯨ꯫ ꯑꯩꯈꯣꯏ ꯕꯦꯝꯃ ꯍꯥꯏꯕꯤꯔꯛꯎ꯫ 88꯫ 88ꯁꯨ ꯌꯥꯎꯗ꯭ꯔꯦ ꯃꯌꯥꯝ꯫ ꯃꯌꯥꯝ ꯌꯦꯡꯍꯟꯒꯦꯅ ꯃꯌꯥꯝꯗꯁꯨ꯫ 88 ꯃꯌꯥꯝ ꯏꯆꯟꯅꯨꯄꯤ ꯍꯟꯅꯥꯏ 88ꯁꯨ ꯌꯥꯎꯗ꯭ꯔꯦ꯫ 33꯫ 33ꯁꯦ ꯉꯁꯥꯏ ꯃꯃꯥꯡꯗ ꯃꯌꯥꯝ ꯄꯟꯈ꯭ꯔꯃꯤ꯫ 33 ꯌꯥꯎꯗ꯭ꯔꯦ ꯃꯌꯥꯝ ꯌꯦꯡꯕꯤꯌꯨꯁꯦ꯫ ꯑꯩꯈꯣꯏ ꯏꯃꯥꯒꯤ ꯑꯝꯇꯪ꯫ 24꯫ 24ꯁꯨ ꯌꯥꯎꯗ꯭ꯔꯦ ꯃꯌꯥꯝ ꯌꯦꯡꯕꯤꯌꯨꯁꯦ꯫ ꯃꯣꯏ ꯑꯣꯏꯗꯕ ꯅꯝꯕꯔꯗ ꯑꯑꯣꯏꯕ ꯑꯝꯇ ꯍꯥꯏꯗꯦꯕꯣ ꯉꯁꯥꯏꯗꯤ꯫ ꯑꯩꯈꯣꯏ 01, 02 ꯀꯥꯏꯅ ꯏꯕ꯭ꯔꯣ? ꯀꯩꯅꯣ, 01, 06 ꯅꯣꯏ ꯇꯔꯨꯛ ꯇꯔꯦꯠꯀ ꯑꯃꯨꯛ ꯍꯥꯏꯕ ꯌꯥꯎꯕ꯭ꯔꯣ? ꯅꯣꯏ ꯇꯔꯨꯛ ꯃꯉꯥ ꯀꯥꯏꯅ ꯑꯃꯨꯛ ꯍꯥꯏꯈꯤꯕ꯭ꯔꯣ? ꯍꯥꯏꯌꯦ꯫ ꯀꯅꯥ ꯍꯥꯏꯕ? ꯃꯉꯥ ꯍꯥꯏꯁꯤꯗꯤ, ꯃꯥ ꯍꯥꯏꯁꯤꯗꯤ꯫ ꯑꯗꯨꯃꯥꯏꯅ ꯅꯪ ꯑꯃꯨꯛ ꯍꯥꯏꯔꯛꯇ꯭ꯔꯤꯕ ꯑꯗꯨ꯫ ꯑꯣ, 1 ꯍꯥꯏꯔꯗꯤ ꯁꯨꯝ 01 ꯏꯔꯝꯃꯗꯤ ꯕꯁ, ꯕꯁ, 01 ꯇꯥꯔꯦ꯫ 01 ꯍꯥꯏꯔꯦ, 01 ꯏꯔꯝꯃꯦ, ꯂꯣꯏ 1 ꯑꯣꯏ ꯐꯥꯎꯔꯦ ꯁꯨꯝ꯫ ꯑꯣ, ꯐꯔꯦ, ꯐꯔꯦ꯫ ꯑꯗꯨꯅꯦ, ꯒꯨꯗꯨ ꯍꯥꯏꯔꯣ꯫ 2 ꯌꯥꯎꯗ꯭ꯔꯦ ꯃꯌꯥꯝ, ꯑꯩꯈꯣꯏ 2ꯁꯦ ꯍꯥꯏꯔꯦ꯫ ꯑꯩꯈꯣꯏ ꯏꯆꯥꯅꯨꯄꯥ ꯑꯍꯟ꯫ 26꯫ 26 ꯃꯌꯥꯝ ꯌꯥꯎꯗ꯭ꯔꯦ, ꯃꯥꯏꯁꯦ ꯃꯌꯥꯝ ꯈꯪꯅꯔꯛꯄꯅꯤ, 26ꯁꯦ ꯌꯥꯎꯗ꯭ꯔꯦ꯫ ꯑꯩꯈꯣꯏꯒꯤ ꯂꯣꯏꯔꯦ, ꯑꯩꯈꯣꯏ ꯄꯨꯇꯨꯅꯨ ꯍꯥꯏꯕꯤꯔꯣ꯫ 22꯫ 22 ꯀꯩꯅꯣꯝ, ꯀꯅꯥꯅꯣꯝ 22 ꯐꯥꯎꯈꯤꯗꯣ? ꯑꯍꯥꯟ ꯂꯨꯄꯥ 200 ꯐꯥꯎꯈꯤꯗꯣ ꯁꯣꯅꯨ꯫ ꯁꯣꯅꯨ ꯅꯪ 22 ꯂꯧꯊꯣꯛꯎꯔꯣ ꯅꯪ ꯂꯥꯎ꯫ ꯅꯪ ꯐꯥꯎꯈꯤꯕ ꯐꯥꯎꯕ ꯃꯤꯅꯤ꯫ 32꯫ 32, ꯌꯦꯁ! ꯃꯌꯥꯝ ꯌꯦꯡꯉꯨ, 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 ꯌꯦꯡꯉꯨ꯫ ꯐꯖꯕ 32꯫ ꯈꯨꯕꯥꯛ ꯃꯌꯥꯝ ꯍꯔꯥꯎꯔꯝꯗꯅ꯫ ꯑꯦ, ꯃꯌꯥꯝ, ꯑꯩꯈꯣꯏ ꯑꯕꯦꯝꯃ ꯀꯣꯜ ꯗ꯭ꯔꯤꯡ ꯐꯥꯎꯈ꯭ꯔꯦ꯫ ꯀꯣꯜ ꯗ꯭ꯔꯤꯡ ꯐꯥꯎꯈ꯭ꯔꯦ ꯍꯧꯖꯤꯛ꯫ ꯑꯩꯈꯣꯏ ꯏꯆꯟꯅꯨꯄꯤ ꯃꯣꯔꯣꯛ ꯐꯥꯎꯅ ꯀꯤꯔꯝꯕꯅꯤ ꯃꯥ꯫ ꯃꯣꯔꯣꯛ ꯐꯥꯎꯅ ꯀꯤꯔꯝꯕꯅꯤ ꯃꯥ 30꯫ ꯄꯥꯔꯨ, ꯁꯦ, ꯅꯦꯆꯧꯕꯤꯗ ꯄꯤꯎꯔꯣ? ꯑꯃ, ꯀꯩꯅꯣ꯫ ꯅꯦꯆꯧꯕꯤꯗ ꯄꯤꯔꯣ꯫ ꯅꯪ ꯑꯝꯇ ꯆꯤꯡꯍꯜꯂꯨ ꯁꯨꯃꯥꯏꯅ꯫ ꯂꯨꯒꯥꯏ ꯃꯥꯅ ꯊꯥꯗꯠꯇꯦ ꯇꯧꯔꯤꯁꯦ ꯑꯩ꯫ ꯁꯦꯒꯥꯏꯈ꯭ꯔꯦ ꯏꯆꯥꯅꯨꯄꯥꯅ꯫ ꯅꯦꯆꯧꯕꯤꯗ ꯄꯤꯔꯣ꯫ ꯄꯤꯔꯣ, ꯄꯤꯔꯣ, ꯅꯦꯆꯧꯕꯤꯗ꯫ ꯗꯥꯎ ꯇꯥꯔꯦ, ꯗꯥꯎ ꯇꯥꯔꯦ꯫ ꯅꯨꯄꯥꯅ ꯄꯤꯔꯛꯏ, ꯗꯥꯎ ꯇꯥꯔꯦ, ꯗꯥꯎ ꯇꯥꯔꯦ꯫ ꯊꯋꯥꯏ ꯈꯔ꯫ ꯈꯔ ꯈꯛꯇꯅꯦ ꯐꯥꯎꯕꯒꯤ, ꯑꯩꯁ, ꯃꯐꯣꯟꯒ ꯁꯤꯕꯨ ꯂꯥꯎꯏꯅꯦ꯫ ꯑꯏꯪꯕꯅꯤ꯫ ꯐꯥꯎꯈ꯭ꯔꯦ, ꯐꯥꯎꯈ꯭ꯔꯦ꯫ 32, ꯍꯧꯖꯤꯛ ꯐꯥꯎꯗ ꯃꯌꯥꯝ ꯐꯥꯎꯈ꯭ꯔꯦ, 32 ꯐꯥꯎꯈ꯭ꯔꯦ, 22 ꯐꯥꯎꯈ꯭ꯔꯦ꯫ 99ꯒ 17ꯒ ꯐꯥꯎꯈ꯭ꯔꯦ꯫ ꯍꯥ? ꯑꯆꯥꯄꯣꯠ ꯂꯩꯔꯤ꯫ ꯑꯆꯥꯄꯣꯠ ꯑꯅꯤ ꯂꯩꯔꯤ꯫ ꯄꯩꯁꯥ ꯑꯍꯨꯝ ꯂꯩꯔꯤ꯫ ꯇꯔꯨꯛ ꯂꯩꯔꯤꯕꯣ? ꯍꯥ? ꯑꯃ, ꯑꯅꯤ, ꯑꯍꯨꯝ, ꯃꯔꯤ, ꯃꯉꯥ ꯂꯩꯔꯤ꯫ ꯃꯉꯥ ꯂꯩꯔꯤ꯫ ꯑꯩ ꯍꯥꯏꯔꯒꯦ, 01꯫ ꯋꯥꯎ! ꯋꯥꯎ! ꯃꯌꯥꯝ 01ꯗ ꯀꯩꯅꯣ ꯐꯥꯎ ꯌꯦꯡꯉꯨ꯫ ꯂꯨꯄꯥ 500 ꯐꯥꯎꯔꯦ ꯅꯪ꯫ ꯅꯪ ꯀꯥꯗ ꯂꯥꯛꯑꯁꯨ ꯀꯥꯟꯅꯩ꯫ ꯑꯩꯅ 01ꯗ 1 ꯊꯝꯃꯦ ꯃꯤ ꯃꯌꯥꯝ ꯀꯩ꯫ 01ꯁꯦ ꯀꯅꯥꯝ ꯍꯥꯏꯗꯕ ꯀꯥꯏꯗꯩꯅꯣ? ꯑꯩꯅ 01, 02 ꯏꯕ꯭ꯔꯥ ꯍꯥꯏꯅ ꯍꯥꯏꯕꯗꯣ ꯑꯩ ꯁꯨꯝ ꯋꯥꯈꯜ ꯈꯜꯂ ꯂꯩꯕ, 01, 01 ꯍꯥꯏꯅ꯫ ꯁꯦ, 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 ꯃꯄꯨ ꯐꯥꯎꯈ꯭ꯔꯦ꯫ 01ꯗ꯫ ꯑꯩꯁ꯫ ꯋꯥꯎ, 01 ꯐꯥꯎꯈ꯭ꯔꯦ꯫ 01 ꯐꯥꯎꯈ꯭ꯔꯦ꯫ ꯑꯣ, ꯈꯪꯅꯕꯗꯨꯅ ꯃꯥ ꯀꯔꯦꯂꯥ ꯐꯥꯎꯔꯤꯗꯨꯅꯦ ꯑꯍꯥꯟꯕꯗ꯫ ꯑꯩꯁ꯫ ꯑꯩꯁ, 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 ꯑꯩꯁ꯫ ꯏꯃꯥꯒꯤ 22ꯗ ꯉꯁꯥꯏ ꯂꯧꯊꯣꯛ ꯂꯣꯏꯔꯦ, ꯉꯁꯥꯏꯅ꯫ ꯍꯥ? ꯅꯝꯕꯔ 2 ꯐꯥꯎꯗꯦ꯫ ꯍꯣꯏ, ꯒꯨꯗꯨ꯫ 6ꯇ ꯀꯅꯥꯅ ꯂꯧꯊꯣꯛꯈꯤꯗꯣ? 6ꯇ ꯂꯨꯄꯥ 100 ꯏꯃꯥ ꯂꯧꯊꯣꯛ ꯂꯣꯏꯔꯦ꯫ ꯅꯪ ꯃꯤ ꯐꯥꯎꯗꯣ ꯈꯛꯇ ꯍꯥꯏꯕ ꯑꯉꯥꯡ ꯅꯪ꯫ ꯍꯥ? 7 ꯐꯥꯎꯗ꯭ꯔꯦ꯫ ꯎꯗꯨꯅꯨ꯫ 28 ꯐꯥꯎꯗ꯭ꯔꯦ, ꯃꯌꯥꯝ ꯑꯝꯇ ꯌꯦꯡꯕꯤꯌꯨ, ꯃꯥꯏ 28 ꯍꯥꯏꯁꯦ꯫ 8 ꯐꯥꯎꯗꯦ꯫ ꯑꯩꯈꯣꯏ ꯆꯥꯕꯤ꯫ 51 ꯃꯌꯥꯝ ꯌꯥꯎꯗ꯭ꯔꯦ, ꯃꯌꯥꯝ 51ꯁꯦ ꯌꯥꯎꯗ꯭ꯔꯦ, ꯌꯦꯡꯉꯨ꯫ 51 ꯌꯥꯎꯗ꯭ꯔꯦ, ꯑꯩꯈꯣꯏ ꯃꯥꯒꯤ ꯏꯃꯥ ꯍꯥꯏꯕꯤꯔꯣ꯫ 42꯫ 42 ꯃꯌꯥꯝ ꯌꯥꯎꯗ꯭ꯔꯦ, ꯑꯝꯇ ꯌꯦꯡꯕꯤꯌꯨ꯫ 86ꯁꯨ ꯌꯥꯎꯗ꯭ꯔꯦ, 86 ꯌꯥꯎꯗ꯭ꯔꯦ ꯃꯌꯥꯝ꯫ ꯑꯩꯈꯣꯏ ꯁꯣꯅꯨꯒꯤ 96꯫ 96 ꯌꯥꯎꯗ꯭ꯔꯦ, ꯈꯤꯇꯪ ꯉꯥꯏ, 96 ꯌꯥꯎꯗ꯭ꯔꯦ, ꯅꯥꯟꯊꯣꯛꯈ꯭ꯔꯦ꯫ ꯈꯤꯇꯪ ꯉꯥꯏ ꯍꯥꯏꯕꯅꯤꯅ ꯄꯥꯔꯥꯔꯣ꯫ 62꯫ 62 ꯃꯌꯥꯝ ꯌꯥꯎꯗ꯭ꯔꯦ, 62 ꯌꯥꯎꯗ꯭ꯔꯦ꯫ 82꯫ ꯅꯠꯇꯦ, ꯅꯠꯇꯦ, ꯑꯩꯈꯣꯏ ꯑꯕꯦꯝꯃꯒꯤꯅꯤ꯫ 82꯫ 82 ꯌꯥꯎꯗ꯭ꯔꯦ꯫ ꯈꯔ ꯈꯦꯠꯅꯩ, ꯑꯗꯨ ꯀꯌꯥꯅ ꯀꯩꯅꯣꯅ ꯍꯥꯏꯕ? 96 ꯍꯥꯏꯕ꯫ 95꯫ ꯄꯨꯡꯂꯥ ꯂꯥꯜꯂꯦ ꯏꯕꯦꯝꯃ꯫ ꯆꯤꯡꯕ ꯌꯥꯗ꯭ꯔꯦ꯫ ꯌꯦꯡꯉꯣ ꯍꯥꯏꯔꯣ꯫ ꯍꯥꯏꯔꯣ, 97꯫ 97 ꯃꯌꯥꯝ ꯌꯥꯎꯗ꯭ꯔꯦ, ꯃꯥ ꯏꯃꯥꯅ ꯍꯥꯏꯕ ꯅꯝꯕꯔꯗ 97 ꯌꯥꯎꯗ꯭ꯔꯦ꯫ ꯒꯨꯗꯨ? 94꯫ 94ꯁꯨ ꯌꯥꯎꯗ꯭ꯔꯦꯅꯦ, 94ꯁꯨ꯫ ꯁꯣꯅꯨ? 95꯫ 95ꯁꯨ ꯌꯥꯎꯗ꯭ꯔꯦ꯫ 93꯫ 93ꯁꯨ ꯌꯥꯎꯗ꯭ꯔꯦ꯫ 92 ꯍꯥꯏꯈ꯭ꯔꯕꯣ? 92 ꯌꯥꯎꯗ꯭ꯔꯦ꯫ ꯁꯥꯕꯤ? 30꯫ ꯂꯣꯏꯔꯦ, ꯑꯩ 30 ꯀꯌꯥ ꯍꯥꯏꯈ꯭ꯔꯦ ꯅꯪꯅ? ꯍꯥꯏꯗ꯭ꯔꯤ꯫ ꯃꯊꯟꯇ ꯑꯅꯤꯔꯛ ꯍꯥꯏꯈ꯭ꯔꯦ꯫ ꯑꯅꯤꯔꯛ ꯍꯥꯏꯈ꯭ꯔꯦ꯫ ꯅꯪ 500 ꯐꯥꯎꯕꯗ ꯀꯥꯎꯏꯅꯦ ꯃꯥꯏꯁꯦ꯫ ꯑꯩ ꯍꯧꯒꯠꯇ꯭ꯔꯁꯨ ꯌꯥꯔꯦ, ꯁꯤ ꯐꯪꯉꯕꯅꯤꯅ꯫ ꯃꯦꯟ ꯃꯀꯣꯛꯅꯦ ꯍꯥꯏꯕ ꯃꯥ ꯍꯥꯏꯔꯤꯗꯨꯗꯤ꯫ 14, 14꯫ 14, ꯑꯩꯈꯣꯏ ꯃꯥꯏ 14 ꯌꯥꯎꯗ꯭ꯔꯦ꯫ 01ꯗꯒꯤ ꯄꯥꯟꯁꯨꯅꯤꯀꯥꯗ ꯀꯩꯅꯣꯅꯤ ꯃꯥ ꯍꯥꯏꯁꯦ꯫ ꯑꯗꯨꯅꯤ꯫ 23꯫ 23 ꯌꯥꯎꯗ꯭ꯔꯦ꯫ ꯑꯣ, ꯑꯩꯈꯣꯏꯒꯤ ꯁꯣꯅꯨ ꯍꯥꯏꯕꯤꯔꯛꯎ꯫ 09꯫ 09, 09 ꯌꯥꯎꯗ꯭ꯔꯦ꯫ ꯎꯠꯇꯨꯅꯨ꯫ ꯅꯪ ꯅꯝꯕꯔꯁꯦ ꯈꯟꯕ ꯋꯥꯔꯦ꯫ ꯀꯌꯥ ꯀꯌꯥꯅꯤꯀꯣ ꯈꯪꯗꯦ꯫ ꯑꯃꯗꯩ 100 ꯑꯣꯏꯗꯨꯅꯤꯅꯦ꯫ ꯃꯣꯏ ꯍꯥꯏꯔꯤꯁꯦ ꯃꯌꯥꯝ ꯍꯥꯏꯔꯦꯕ꯫ ꯑꯗꯨꯅ ꯑꯃꯐꯥꯎ ꯐꯥꯎꯗꯦ ꯑꯩꯒ ꯃꯃꯥꯒꯁꯦ꯫ ꯀꯥꯏꯗꯅꯣ 100 ꯅꯝꯕꯔ ꯇꯔꯨꯛꯇ ꯂꯩꯌꯦ꯫ ꯄꯨꯇꯨꯅꯨ, ꯅꯪ ꯀꯥꯎꯔꯕꯣ? ꯑꯩꯁꯦ 36 ꯍꯥꯏꯖꯔꯒꯦ꯫ 36꯫ ꯅꯪ ꯑꯁ꯭ꯋꯥꯏ ꯐꯝꯃꯨꯆꯣ, ꯅꯪ ꯋꯥꯠꯂꯤ, ꯅꯪ ꯈꯟꯒꯣ, ꯃꯨꯟꯅ ꯈꯜꯂ ꯍꯥꯏꯔꯣ꯫ ꯑꯩ ꯍꯥꯏꯔꯦ 79꯫ 79, ꯁꯝꯅꯥꯗ ꯂꯤꯂꯤ꯫ ꯃꯌꯥꯝ ꯌꯥꯎꯗ꯭ꯔꯦ, 79 ꯌꯦꯡꯉꯨ ꯌꯥꯏ꯫ ꯑꯩꯈꯣꯏ ꯃꯥ ꯍꯥꯏꯔꯛꯄ ꯌꯥꯏ ꯆꯨꯝꯅ꯫ 79ꯁꯦ ꯃꯨꯟꯅ ꯈꯜꯂꯒ ꯏꯃꯥ ꯍꯥꯏꯔꯛꯄ ꯌꯥꯏ꯫ 80꯫ ꯅꯪꯗꯨ ꯂꯥꯜꯂꯦ꯫ ꯑꯗꯨꯗꯤ ꯍꯥꯏꯗ꯭ꯔꯤꯌꯦ꯫ 80 ꯍꯥꯏ ꯂꯣꯏꯔꯦ꯫ ꯅꯪ ꯑꯃꯅ, ꯁꯤ ꯒꯦꯝꯁꯤꯒ ꯑꯃꯨꯛ ꯍꯟꯅ ꯀꯣꯟꯁꯤꯗꯔ ꯂꯩꯇꯦ꯫ ꯑꯃꯨꯛ ꯆꯤꯟꯗ ꯊꯣꯛꯈ꯭ꯔꯦ ꯂꯣꯏꯔꯦ꯫ Okay, okay. 500 ꯐꯥꯎꯔꯒ꯫ 77꯫ ꯃꯥꯏꯁꯦ ꯁꯝꯅꯥꯗ ꯂꯤꯂꯩ꯫ ꯑꯣ꯫ ꯑꯁ, ꯈꯤꯇꯪ ꯉꯥꯏꯔꯦ, ꯑꯩꯈꯣꯏ ꯃꯥꯏ ꯐꯥꯎꯔꯝꯗꯣꯔꯦ, ꯐꯥꯎꯔꯝꯗꯣꯔꯦ꯫ ꯒꯨꯗꯨꯒꯤꯗꯤ, ꯒꯨꯗꯨ ꯐꯖꯅ ꯈꯜꯂꯦ꯫ 76, ꯕꯥꯔ ꯕꯥꯔ ꯍꯥꯏꯕ ꯌꯥꯔꯣꯏ, ꯑꯗꯨ ꯂꯥꯜꯂꯦ ꯅꯪ꯫ 90꯫ ꯑ? 90꯫ 90, ꯑꯩꯈꯣꯏ ꯏꯆꯥꯅꯨꯄꯥ ꯑꯍꯟꯒꯤ 90 ꯌꯥꯎꯗ꯭ꯔꯦ꯫ 79ꯒ 77ꯒ ꯁꯝꯅꯗꯗꯤ ꯇꯥꯏ, ꯑꯗꯨꯗꯤ 78꯫ ꯅꯪꯗꯨꯗꯤ ꯁꯝꯅꯗ꯭ꯔꯗꯤ ꯁꯦꯀꯦꯟ ꯂꯤꯠꯈ꯭ꯔꯦ꯫ ꯅꯝꯕꯔ ꯂꯩꯇꯦꯅꯦ, ꯍꯥꯏꯐꯝ ꯈꯪꯗꯦꯅꯦ꯫ ꯍꯥꯏꯔꯣ꯫ ꯑꯕꯦꯝꯃ ꯖꯥꯡꯅ ꯍꯥꯏꯕꯤꯔꯛꯑꯣ꯫ 71꯫ ꯍꯥꯏꯈ꯭ꯔꯕꯣ? ꯅꯪ ꯐꯥꯎꯗ꯭ꯔꯦ꯫ ꯁꯝꯅꯗꯅꯤ ꯑꯗꯨꯁꯨ꯫ 70꯫ ꯅꯪ ꯄꯨꯔꯥ ꯂꯤꯠꯂꯦ ꯁꯝꯅꯗ꯫ 72꯫ ꯋꯥ! ꯃꯌꯥꯝ ꯌꯦꯡꯕꯤꯌꯨ꯫ ꯁꯝꯅꯗ ꯂꯤꯠꯂꯦ ꯍꯥꯏꯒꯦ ꯖꯣꯔꯥꯗ꯫ ꯁꯝꯖꯥꯎꯗ ꯂꯤꯠꯈ꯭ꯔꯦ꯫ ꯑꯩꯈꯣꯏ ꯃꯥꯒꯤ ꯄ꯭ꯔꯥꯏꯖ ꯂꯨꯄꯥ 50 ꯐꯥꯎꯈ꯭ꯔꯦ, 72ꯗ꯫ ꯑꯩꯁꯨ ꯑꯝꯇꯪ ꯍꯔꯥꯎꯕ ꯑꯝꯇꯪ ꯎꯠꯂꯧ ꯃꯌꯥꯝ꯫ ꯁꯦ, ꯏꯃꯥꯒꯤ ꯄ꯭ꯔꯥꯏꯖ꯫ ꯏꯃꯥꯗ ꯖꯦꯠꯅ ꯄꯤꯒꯦ꯫ ꯏꯃꯥꯒꯤ ꯄ꯭ꯔꯥꯏꯖ꯫ ꯍꯧꯖꯤꯛ ꯅꯣꯏ ꯃꯤ ꯑꯃꯅ ꯅꯝꯕꯔ ꯑꯅꯤ ꯑꯅꯤ ꯈꯛꯇ ꯍꯥꯏꯖꯥꯠꯅꯤ, ꯑꯇꯩ ꯍꯦꯟꯅ ꯍꯥꯏꯕ ꯌꯥꯔꯣꯏ, ꯒꯦꯝ ꯂꯣꯏꯔꯅꯤ꯫ ꯈꯪꯉꯕ? ꯒꯦꯝꯁꯤꯒꯤ ꯔꯨꯜ ꯍꯥꯏꯕꯨ ꯍꯧꯖꯤꯛ ꯅꯣꯏ ꯅꯝꯕꯔ ꯑꯅꯤ ꯑꯅꯤꯒ ꯍꯥꯏꯕ ꯌꯥꯔꯤ꯫ ꯑꯗꯨ ꯑꯅꯤꯗ ꯍꯦꯟꯅ ꯍꯥꯏꯕ ꯌꯥꯔꯣꯏ ꯅꯣꯏ ꯍꯧꯖꯤꯛ꯫ ꯐꯔꯦ, ꯑꯗꯨ ꯌꯥꯝꯅ ꯁꯥꯡꯈꯤ ꯇꯥꯔꯦ ꯒꯦꯝꯁꯦ꯫ ꯑꯗꯨꯅ ꯍꯧꯖꯤꯛ ꯅꯣꯏ ꯒꯨꯗꯨ ꯅꯝꯕꯔ ꯑꯅꯤ ꯍꯥꯏꯔꯣ, ꯁꯣꯅꯨ ꯅꯝꯕꯔ ꯑꯅꯤ ꯍꯥꯏꯔꯣ, ꯄꯨꯇꯨꯅꯨ ꯑꯅꯤ, ꯅꯣꯏ ꯄꯨꯝꯅꯃꯛ ꯅꯣꯏ ꯅꯝꯕꯔ ꯑꯅꯤ ꯑꯅꯤꯒ ꯍꯥꯏꯕ ꯌꯥꯅꯤ꯫ ꯁꯤ ꯂꯥꯁ ꯔꯥꯎꯟꯅꯤꯁꯦ꯫ ꯑꯃꯨꯛꯇ ꯑꯅꯤ ꯑꯅꯤ ꯍꯥꯏꯕ꯫ ꯁꯦ, ꯑꯩꯈꯣꯏ ꯑꯍꯥꯟꯕꯗ ꯒꯨꯗꯨꯗꯤ ꯍꯧꯔꯒꯦ, ꯅꯝꯕꯔ ꯑꯅꯤ ꯍꯥꯏꯔꯣ꯫ ꯃꯔꯤ, ꯐꯣꯔ꯫ ꯐꯣꯔ? ꯂꯥꯜꯂꯦ, ꯌꯥꯎꯗ꯭ꯔꯦ꯫ ꯑꯉꯥꯡꯁꯤꯡ ꯍꯥꯏ ꯐꯣꯔ ꯌꯥꯎꯗ꯭ꯔꯦ꯫ 54꯫ 54 ꯂꯣꯏꯔꯦ, ꯌꯥꯎꯗ꯭ꯔꯦ꯫ ꯁꯣꯅꯨ, ꯍꯥ? ꯑꯃꯈꯛꯀ ꯍꯥꯏꯔꯛꯎ꯫ 66 ꯌꯥꯎꯗ꯭ꯔꯦ꯫ ꯈꯤꯇꯪ ꯉꯥꯏ꯫ 09꯫ 09ꯁꯨ ꯏꯆꯥꯅꯨꯄꯥꯒꯤ ꯂꯣꯏꯈ꯭ꯔꯦ, ꯌꯥꯎꯗ꯭ꯔꯦ ꯃꯥꯒꯤ꯫ ꯑꯩꯈꯣꯏ ꯄꯨꯇꯨꯅꯨ? 59, 60꯫ 59, 60 ꯌꯥꯎꯗ꯭ꯔꯦ꯫ ꯈꯤꯇꯪ ꯉꯥꯏ꯫ ꯑꯕꯦꯝꯃꯗꯤ ꯐꯥꯎꯔꯦ꯫ ꯃꯣꯏ ꯐꯥꯎꯔꯤꯁꯦ ꯃꯃꯥ ꯃꯆꯥꯗ ꯉꯥꯏ ꯐꯥꯎꯗ꯭ꯔꯤ꯫ ꯅꯨꯡꯕꯨ ꯅꯨꯡꯉꯥꯏꯇꯦꯅꯦ꯫ ꯏꯆꯟꯅꯨꯄꯤ ꯑꯇꯣꯝꯕꯤꯒ ꯏꯆꯟꯅꯨꯄꯥ ꯀꯩꯅꯣ ꯐꯥꯎꯗ꯭ꯔꯤ꯫ ꯋꯥꯎ, ꯏꯆꯟꯅꯨꯄꯥ ꯃꯣꯔꯣꯛ ꯐꯥꯎꯔꯤ ꯀꯥꯎꯋꯦ꯫ ꯗꯥꯎ ꯆꯥꯏ ꯃꯥ꯫ ꯍꯥꯏꯗꯣꯏꯁꯦ ꯈꯪꯗꯦ꯫ ꯐꯥꯎꯅꯕ꯫ ꯀꯌꯥꯅꯣ? ꯑꯆꯥꯄꯣꯠ ꯑꯅꯤ ꯂꯩꯔꯤ, ꯄꯩꯁꯥ ꯂꯩꯔꯤ꯫ ꯄꯩꯁꯥ ꯑꯅꯤ꯫ ꯄꯩꯁꯥ ꯑꯃ ꯂꯩꯔꯤ꯫ 57ꯒ ꯑꯗꯨꯗꯒꯤ 68ꯒ꯫ ꯑꯅꯤꯃꯛ ꯁꯝꯅꯥꯗ ꯂꯤ꯫ ꯅꯪꯗꯣ ꯀꯌꯥ? 50? 57, 68꯫ 68꯫ ꯅꯪ ꯍꯣꯔꯦꯟ ꯌꯦꯡꯕꯤꯌꯨ, ꯁꯝꯅꯥꯗ ꯂꯤꯠꯂꯤ꯫ ꯈꯤꯇꯪꯗꯅꯤ ꯋꯥꯠꯂꯤꯕ꯫ ꯃꯌꯥꯝꯗꯣ ꯌꯦꯡꯕꯤꯌꯨꯅꯦ꯫ 68 ꯁꯣꯝꯗ ꯑꯃ ꯍꯥꯏꯔꯦ, ꯑꯗꯣ 57 ꯍꯥꯏꯔꯦ ꯁꯣꯝꯗ꯫ ꯑꯦꯛꯗꯝ ꯈꯤꯇꯪꯅꯤ ꯂꯤꯠꯂꯤꯁꯦ꯫ ꯑꯩꯈꯣꯏ ꯁꯥꯕꯤꯒꯦ ꯍꯥꯏꯔꯣ? 86꯫ ꯌꯥꯎꯗ꯭ꯔꯦ꯫ 62꯫ ꯉꯥꯏꯈꯣ, ꯉꯥꯏꯈꯣ, ꯃꯥꯏ ꯋꯥꯟ ꯑꯅꯤ꯫ 56꯫ ꯁꯝꯅꯥꯗꯅꯤ ꯑꯗꯨꯁꯨ꯫ ꯈꯤꯇꯪ ꯉꯥꯏ ꯅꯛꯁꯜꯂꯦ꯫ ꯁꯝꯅꯥꯗꯅꯤ ꯍꯥꯏꯗꯣꯏꯁꯦ꯫ 62 ꯏꯃꯥꯒꯤ ꯁꯝꯅꯥꯗꯅꯤ꯫ 64 ꯂꯥꯜꯂꯦ ꯃꯌꯥꯝ ꯄꯨꯝꯅꯃꯛ꯫ ꯒꯦꯝ ꯂꯣꯏꯁꯜꯂꯣ꯫ ꯃꯌꯥꯝ ꯄꯨꯝꯅꯃꯛ ꯍꯧꯒꯠ ꯂꯥꯛꯑꯦ꯫ 69 ꯑꯃ ꯂꯩꯔꯦ꯫ ꯁꯣꯝꯗ ꯌꯦꯡꯉꯨꯅꯦ꯫ 55, 55ꯀ 69꯫ ꯑꯗꯨꯅꯦ, ꯑꯗꯨꯅꯦ꯫ ꯀꯅꯥꯝ ꯍꯥꯏꯗꯦ, 51 ꯀꯅꯥꯝ ꯍꯥꯏꯗꯦ꯫ ꯄꯤꯌꯥꯔꯗ 99ꯒ 22 ꯍꯥꯏꯈꯤ꯫ ꯎꯔꯕ? ꯍꯣꯏ꯫ ꯕꯥꯔꯦ, 500 ꯐꯥꯎꯈ꯭ꯔꯦ ꯑꯃꯨꯛ꯫ ꯃꯌꯥꯝ ꯉꯁꯤ ꯒꯦꯝꯁꯦ ꯑꯝꯇꯪ ꯍꯥꯏꯕꯤꯔꯛꯑꯣ꯫ ꯐꯖꯩ ꯐꯖꯗꯦ, ꯅꯨꯡꯉꯥꯏ ꯅꯨꯡꯉꯥꯏꯇꯦ꯫ ꯑꯩꯗꯤ ꯌꯥꯝ ꯅꯨꯡꯉꯥꯏꯈ꯭ꯔꯦ꯫ ꯃꯣꯏ ꯃꯔꯛꯇꯨꯗ ꯃꯣꯏ ꯑꯩꯅ, ꯏꯁ, ꯅꯨꯡꯉꯥꯏꯕ ꯂꯤꯂꯥ ꯑꯃꯅꯤ ꯉꯁꯤꯒꯤ ꯒꯦꯝꯁꯤꯗꯤ꯫ ꯑꯁ꯫ ꯑꯩꯒꯤ ꯐꯥꯔꯁꯇ ꯀꯔꯣꯅ ꯐꯥꯕꯤ ꯆꯥꯈ꯭ꯔꯁꯨ꯫ ꯑꯩꯈꯣꯏ ꯏꯆꯥꯅꯨꯄꯥ ꯍꯥꯟꯅ ꯐꯥꯎꯈ꯭ꯔꯦ꯫ 200 ꯔꯨꯄꯤꯁ꯫ ꯑꯁꯤꯃꯗꯤ ꯀꯔꯤꯝ ꯐꯥꯎꯗꯦ, ꯅꯨꯡꯉꯥꯏꯕ꯫ ꯀꯔꯤꯝ ꯈꯥꯂꯤ ꯇꯥꯗꯦ꯫ ꯐꯥꯎꯗ꯭ꯔꯦ, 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 ꯐꯥꯎꯗ꯭ꯔꯦ꯫ ꯑꯩꯈꯣꯏ ꯃꯆꯥꯅ ꯀꯩ ꯐꯥꯎꯏ? ꯑꯩꯈꯣꯏ ꯁꯥꯃꯤꯅ ꯀꯌꯥ? ꯁꯥꯃꯤꯅ ꯀꯌꯥ? ꯑꯩꯒꯤꯗꯤ ꯁꯤ ꯑꯩꯁꯦ ꯖꯒꯣꯏ ꯁꯥꯏ, ꯁꯤ ꯁꯥꯏ꯫ 01ꯗ ꯐꯥꯎꯏ ꯃꯥ꯫ ꯑꯩꯒꯤ ꯃꯣꯔꯣꯛ꯫ ꯋꯥ! ꯑꯦ, ꯅꯪꯒꯤ ꯃꯣꯔꯣꯛ ꯈꯥꯏꯔꯣ? ꯅꯪ ꯗꯥꯎ ꯌꯥꯏ꯫ ꯆꯤꯛꯈꯤꯕ꯭ꯔꯣ? ꯆꯤꯛꯈꯤꯕ꯭ꯔꯣ ꯁꯦ? ꯑꯩ ꯆꯤꯛꯈꯤ꯫ ꯑꯗꯣ ꯇꯨꯡꯗ ꯑꯃꯨꯛ ꯐꯖꯕ ꯒꯦꯝ ꯑꯃꯃꯨꯛ ꯄꯨꯔꯛꯅꯕ ꯍꯣꯠꯅꯒꯦ꯫ ꯑꯗꯣ ꯉꯁꯤꯒꯤ ꯚꯤꯗꯤꯑꯣ, ꯉꯁꯤꯒꯤ ꯒꯦꯝꯁꯦ ꯅꯨꯡꯉꯥꯏꯕꯤꯔꯒꯗꯤ ꯃꯌꯥꯝ ꯂꯥꯏꯛ, ꯁꯕꯁꯀ꯭ꯔꯥꯏꯕ ꯇꯧꯕꯤꯔꯝꯃꯨ꯫ ꯃꯌꯥꯝ ꯕꯥꯏ꯫ ꯒꯦꯝꯒꯤ ꯀꯣꯆꯔꯅꯤ ꯍꯟꯗꯛ ꯉꯁꯤꯗꯤ꯫